ꯁꯤ ꯑꯩꯈꯣꯏ ꯁꯕꯖꯤꯁꯦ ꯁꯤꯅꯤ, ꯄꯅꯤꯔ꯫ ꯑꯗꯨ ꯃꯌꯥꯝ, ꯑꯩ ꯍꯧꯖꯤꯛ ꯀꯟꯅ ꯀꯩꯅꯣ ꯊꯥꯔꯤ, ꯍꯪꯒꯥꯝ ꯊꯥꯔꯤ꯫ इधर दिखाओ ना। ꯁꯤꯗ ꯂꯩꯔꯦ ꯍꯪꯒꯥꯝꯁꯦ꯫ और मुझे दिखाओ। ꯁꯤꯗ ꯑꯩ ꯍꯧꯖꯤꯛ ꯀꯟꯅ ꯍꯪꯒꯥꯝ ꯊꯥꯔꯤꯕꯀꯣ꯫ ꯍꯪꯒꯥꯝꯁꯦ ꯉꯁꯤ ꯐꯖꯅ ꯑꯃꯃꯝꯇ ꯑꯃꯃꯝꯇ ꯇꯧꯔꯒ ꯀꯩꯅꯣ ꯇꯧꯒꯦ ꯍꯥꯏꯅ ꯅꯥꯄꯤ ꯀꯩꯀꯥꯁꯦ ꯂꯣꯏꯅ ꯁꯦꯡꯗꯣꯛꯑꯦ ꯑꯩꯅ꯫ ꯃꯣꯏ ꯑꯩꯈꯣꯏ ꯗꯤꯗꯤ ꯂꯩꯃꯤꯟꯅꯔꯤꯕꯁꯤꯡꯁꯤꯅ ꯃꯣꯏꯅꯁꯨ ꯍꯦꯜꯞ ꯇꯧꯔꯒ ꯇꯧꯃꯤꯟꯅꯔꯒ ꯁꯦꯡꯗꯣꯛꯑꯦ꯫ या दीदी, इसको ज़ूम करके दिखाओ। दिखा? हाँ, दीदी, अच्छे बन रहे हैं। देखो। ꯌꯦꯡꯉꯣ, ꯑꯩꯅ ꯊꯥꯔꯤ ꯃꯌꯥꯝꯁꯦ꯫ अभी इधर एक ही काम है। मेरे हस्बैंड मुझे चिढ़ाते कि तू कभी ऐसे बनाते नहीं है भी वो। अब तो वो प्रूफ भी देखेंगे। मेरा चप्पल, मेरा हाल। यार, मुझे ना अभी ऐसा लग रहा है कि बस, मतलब, ग्रीन ग्रीन ही सब्जी खाएं। हाँ। ꯑꯗꯨ ꯃꯌꯥꯝ, ꯍꯣꯔꯦꯟꯗꯤ ꯅ꯭ꯌꯨ ꯌꯔꯒꯤ ꯑꯩꯈꯣꯏ ꯄꯥꯔꯇꯤ ꯇꯧꯒꯦꯅ ꯇꯧꯏ꯫ ꯑꯗꯣ ꯑꯍꯥꯟꯕꯃꯛꯇꯗ ꯃꯌꯥꯝ ꯄꯨꯝꯅꯃꯛꯄꯨ Happy New Year, Happy New Year꯫ New ꯌꯔꯅ ꯂꯥꯛꯄꯗ ꯃꯤꯄꯨꯝ ꯈꯨꯗꯤꯡꯃꯛꯀꯤ ꯅꯤꯡꯕ ꯈꯣꯠꯄ ꯂꯣꯏꯅꯃꯛ ꯊꯨꯡꯕ ꯑꯣꯏꯔꯁꯅꯨ, ꯑꯩ ꯏꯁꯥꯒꯤꯁꯨ ꯊꯨꯡꯕ ꯑꯣꯏꯖꯔꯒꯦ꯫ ꯑꯗꯨꯅ ꯃꯌꯥꯝ, ꯉꯁꯤꯗꯤ ꯑꯩꯈꯣꯏ ꯄꯥꯔꯇꯤ ꯇꯧꯕ ꯈꯣꯠꯄꯗꯣ ꯑꯗꯨꯝ ꯎꯠꯆꯔꯛꯀꯦꯀꯣ꯫ ꯑꯩꯅ ꯃꯥꯡꯖꯧꯅꯅ ꯃꯌꯥꯝꯗ ꯋꯤꯁ ꯄꯤꯔꯕꯅꯤ, ꯚꯤꯗꯤꯑꯣ ꯊꯥꯡꯒꯠꯂꯛꯄꯁꯤꯗꯤ ꯀꯔꯝꯕ ꯃꯇꯝꯗ ꯑꯣꯏꯗꯣꯏꯅꯣ ꯈꯪꯗꯦ꯫ ꯑꯩꯈꯣꯏ ꯁꯥꯏꯗ ꯑꯝꯇꯪ ꯚꯤꯗꯤꯑꯣ ꯀꯣꯂꯤꯡ ꯇꯧꯔꯒ ꯍꯦꯄꯤ ꯅ꯭ꯌꯨ ꯌꯔ ꯍꯥꯏꯒꯦ, ꯑꯗꯨꯒ ꯃꯌꯥꯝꯗꯁꯨ ꯌꯦꯡꯍꯜꯂꯛꯀꯦꯀꯣ꯫ ꯑꯗꯣ ꯃꯌꯥꯝ, ꯁꯤꯒꯩꯁꯤꯒ ꯑꯩ ꯑꯩꯈꯣꯏ ꯁꯥꯏꯒ ꯋꯥꯔꯤ ꯀꯟꯅ ꯁꯥꯟꯅꯔꯝꯃꯒ, ꯑꯗꯨꯒ ꯉꯁꯥꯏꯒꯤ ꯀꯩꯅꯣ, ꯁ꯭ꯀ꯭ꯔꯤꯟ ꯔꯦꯀꯣꯔꯗꯤꯡ ꯇꯧꯕꯁꯦ ꯃꯈꯣꯟ ꯑꯝꯇ ꯌꯥꯎꯔꯝꯗ꯭ꯔꯦꯕꯀꯣ꯫ ꯑꯩꯅꯅꯦ ꯁꯤꯒ ꯑꯩ ꯚꯤꯗꯤꯑꯣꯗ ꯑꯝꯇ ꯍꯥꯞꯀꯦ, ꯃꯣꯕꯥꯏꯜꯁꯦ ꯄꯥꯏꯍꯜꯂꯛꯑꯣ ꯍꯥꯏꯅ ꯑꯩꯒꯤ ꯚꯤꯗꯤꯑꯣ ꯀꯣꯂꯤꯡꯁꯦ ꯄꯩꯔꯒ ꯇꯧꯔꯒ ꯍꯥꯞꯀꯦ ꯍꯥꯏꯅ ꯑꯩꯅ ꯃꯉꯣꯟꯗ ꯍꯥꯏꯕꯅꯦ꯫ ꯑꯗ ꯑꯩꯅ ꯃꯉꯣꯟꯗ ꯍꯥꯏꯕ, "ꯀꯩꯅꯣꯅꯦ, ꯅꯁꯛꯅꯒ ꯏꯊꯤ ꯊꯤꯅ, ꯅꯀꯣꯛꯀꯗꯣ ꯃꯁꯝꯒ ꯑꯝꯇ ꯌꯥꯎꯗ꯭ꯔꯦ, ꯅꯪꯁꯦ ꯚꯤꯗꯤꯑꯣꯗ ꯍꯥꯞꯄ ꯌꯥꯔꯔꯣꯏ" ꯀꯥꯏꯅ ꯑꯩꯅ ꯐꯥꯒꯤ ꯇꯧꯋꯦꯕ, ꯈꯪꯕ꯭ꯔꯥ? ꯑꯗꯨꯒꯤꯅꯦꯕ ꯃꯥꯅ ꯅꯣꯛꯏꯁꯦ, ꯃꯥꯏ ꯃꯀꯣꯛꯀ ꯃꯁꯝꯒ ꯉꯥꯏꯇ ꯄꯥꯏ ꯄꯥꯏꯅ ꯂꯩꯔꯤꯁꯦ꯫ ꯑꯗꯣ ꯍꯦꯄꯤ ꯅ꯭ꯌꯨ ꯌꯔꯒꯤ ꯋꯤꯁꯁꯤꯗꯤ ꯑꯩ ꯑꯗꯨꯝ ꯋꯥꯔꯤ ꯁꯨꯅ ꯁꯨꯅꯅ ꯑꯗꯨꯝ ꯇꯧꯔꯕꯅꯤ꯫ ꯃꯈꯣꯟꯗꯣ ꯇꯥꯕ ꯌꯥꯔꯝꯃꯗꯤ ꯌꯥꯝ ꯁꯥꯊꯤꯅ ꯅꯨꯡꯉꯥꯏꯒꯗꯕꯅꯤ꯫ ꯃꯈꯣꯟꯗꯣ ꯇꯥꯕ ꯌꯥꯔꯝꯗ꯭ꯔꯦꯕꯀꯣ, ꯚꯤꯗꯤꯑꯣ ꯊꯝꯕ ꯂꯣꯏꯔꯒ꯫ ꯑꯗꯨꯅꯤ ꯃꯌꯥꯝ, ꯃꯥꯁꯨ ꯀꯩ ꯀꯩꯅꯣ ꯄꯦꯇꯦꯡ ꯄꯦꯇꯦꯡ ꯉꯥꯡꯉꯤ, "ꯅꯪ ꯚꯤꯗꯤꯑꯣ ꯅꯝꯃꯗꯤ ꯐꯔꯦ ꯐꯔꯦ, ꯑꯩ ꯊꯝꯃꯒꯦ ꯈꯣꯠꯂꯒꯦꯅ"꯫ ꯑꯗꯨꯒ ꯑꯩꯅ ꯃꯁꯛꯁꯦ ꯌꯦꯡꯅꯤꯡꯗꯅ, "ꯐꯔꯦ ꯐꯔꯦ, ꯊꯝꯃꯣ ꯊꯝꯃꯣ" ꯍꯥꯏꯅ ꯑꯗꯨ ꯑꯗꯨꯝ ꯊꯝꯃꯦ꯫ ꯁꯤꯗꯩꯁꯤꯗ ꯂꯩꯔꯦ꯫ ꯁꯤꯒ ꯖꯪꯒꯜꯁꯤꯒꯒꯤ ꯂꯧꯊꯣꯔꯛꯄꯅꯦꯕꯀꯣ꯫ ꯁꯤꯒ ꯂꯩꯔꯦ꯫ यार, किसी को नहीं दिखाएंगे, आ जाओ। हाँ, हाँ। यार, कोई नहीं, आ जाओ, आ जाओ, आ जाओ। यार, दीदी। शक्ल को नहीं दिखाऊंगी। हाँ। ये लो, चले। कितना अक्षय को भी। 2-3 दिन का हो जाएंगे। आज ही खत्म होगा ये तो दीदी। ꯑꯗꯨ ꯃꯌꯥꯝ, ꯑꯩꯈꯣꯏ ꯉꯁꯤꯗꯤ ꯄꯤꯛꯅꯤꯛ ꯆꯥꯕ ꯇꯧꯗꯣꯏꯅꯦꯕꯀꯣ꯫ ꯑꯗꯨꯗꯨꯒꯤ ꯁꯤꯒꯩꯁꯤꯒ ꯀꯩꯅꯣ, ꯁꯤꯡ ꯀꯩꯀꯥ ꯄꯨꯔꯛꯅ ꯂꯣꯏꯔꯦ꯫ ꯑꯗꯨꯒ ꯍꯧꯖꯤꯛ ꯉꯥꯏꯍꯥꯛ ꯂꯩꯔ ꯀꯨꯝꯊꯔꯛꯑꯅꯤ꯫ ꯍꯧꯖꯤꯛ ꯉꯥꯏꯍꯥꯛꯀꯤ ꯌꯦꯡꯕ ꯈꯣꯠꯄꯒꯤ ꯀꯨꯝꯊꯔꯛꯏꯅꯤ꯫ ꯑꯩꯈꯣꯏ ꯕꯤꯜꯗꯤꯡꯒꯤ ꯃꯈꯥꯗꯅꯦꯕꯀꯣ꯫ ꯑꯗꯨꯒ ꯁꯤꯒꯩꯁꯤꯒ ꯑꯩꯈꯣꯏ ꯃꯌꯥꯝ ꯑꯃ ꯄꯣꯠ ꯆꯩꯁꯦ ꯊꯝꯃꯗꯣꯏꯅꯦ꯫ ꯆꯥꯕ ꯊꯛꯄꯗꯤ ꯌꯨꯝꯗꯒꯤ ꯑꯣꯏꯅ ꯁꯦꯝꯃꯅꯤ꯫ ꯉꯥꯏꯍꯥꯛ ꯂꯩꯔꯒ ꯃꯥꯏ ꯃꯥꯏ ꯌꯨꯝꯗꯩ ꯄꯨꯅꯔꯛꯑꯀꯥꯟꯗ ꯑꯩ ꯃꯌꯥꯝꯗ ꯎꯠꯂꯛꯀꯦ꯫ ꯑꯗꯨꯒ ꯉꯁꯤꯁꯦ 31 ꯗꯦꯠꯅꯦꯕꯀꯣ꯫ ꯍꯣꯔꯦꯟ ꯄꯨꯡ 12 ꯐꯥꯎꯕ ꯇꯧꯗꯣꯏꯅꯤ꯫ ꯑꯗꯣ ꯌꯦꯡꯍꯜꯂꯛꯀꯦꯀꯣ ꯃꯌꯥꯝꯗ ꯀꯃꯥꯏ ꯀꯃꯥꯏ ꯇꯧꯕꯗꯣ꯫ ꯁꯤꯗ ꯂꯩꯔꯦ ꯁꯣꯔꯣꯛꯁꯦ꯫ ꯑꯩ ꯃꯁꯛꯁꯦ ꯈꯨꯊꯤ ꯑꯃꯅꯤ꯫ ꯉꯥꯏꯍꯥꯛ ꯂꯩꯔ ꯃꯁꯛ ꯐꯖꯅ ꯎꯠꯂꯛꯀꯦ꯫ ꯑꯩꯈꯣꯏꯒꯤ ꯄꯤꯛꯅꯤꯛ ꯁ꯭ꯇꯥꯔꯠ ꯑꯣꯏꯔꯦ꯫ ꯆꯠꯂꯣ, ꯆꯠꯂꯣ, ꯆꯠꯂꯣ꯫ Disco dance. ꯑꯗꯨ ꯃꯌꯥꯝ, ꯑꯩꯈꯣꯏ ꯍꯧꯖꯤꯛ ꯂꯥꯛꯑꯦꯕꯀꯣ꯫ ꯍꯧꯖꯤꯛꯁꯤꯒ ꯑꯩꯈꯣꯏ ꯍꯧꯖꯤꯛ ꯄꯣꯊꯥꯔꯦ꯫ ꯁꯤꯒꯩꯁꯤꯒ ꯃꯩ ꯅꯨꯡ ꯊꯥꯕ ꯍꯧꯒꯠꯈ꯭ꯔꯦ꯫ ꯑꯗꯨꯒ ꯁꯤꯒ ꯏꯃꯥꯟꯅꯕꯤꯁꯤꯡꯁꯨ ꯀꯟꯅ ꯃꯣꯏ ꯆꯨꯕ ꯈꯣꯠꯄ ꯍꯧꯒꯠꯈ꯭ꯔꯦ꯫ ꯆꯥꯛ ꯊꯣꯡꯕ ꯈꯣꯠꯄꯗꯣ ꯑꯩ ꯌꯨꯝꯗ ꯀꯥꯡꯉꯧ ꯉꯧꯔꯦ꯫ ꯑꯗꯨꯒ ꯃꯆꯥꯅꯨ ꯁꯤꯒ ꯂꯥꯛꯑꯣꯅꯦ ꯃꯃꯝ ꯅꯥꯛꯇ꯫ ꯀꯥꯡꯉꯧ ꯉꯧꯔꯦꯕꯀꯣ꯫ ꯏꯆꯥꯅꯨꯄꯤ ꯀꯟꯅ ꯖꯒꯣꯏ ꯁꯥꯏꯁꯦ ꯌꯦꯡꯉꯣ꯫ ꯑꯩꯈꯣꯏ ꯍꯧꯖꯤꯛ ꯅꯨꯡꯗꯥꯡꯒꯤ ꯄꯨꯡ 12 ꯐꯥꯎ ꯉꯥꯏꯗꯣꯏꯅꯦꯕꯀꯣ ꯉꯁꯤꯁꯦ꯫ ꯑꯩꯅ ꯉꯁꯤ ꯀꯥꯡꯍꯧ ꯇꯧꯔꯦ, ꯃꯣꯏ ꯃꯊꯦꯜ ꯃꯊꯦꯜ ꯃꯌꯥꯝ ꯇꯧꯅꯔꯒ ꯂꯥꯛꯑꯦꯕ꯫ ꯑꯗꯩ ꯑꯩꯈꯣꯏꯒꯤ ꯏꯅꯥꯎꯅꯨꯄꯤꯁꯨ ꯂꯥꯛꯑꯦ, ꯑꯗꯣ ꯃꯣꯏ ꯀꯟꯅ ꯐꯣꯇꯣ ꯀꯥꯞꯅꯩ꯫ ꯑꯩꯈꯣꯏ ꯕꯤꯜꯗꯤꯡꯁꯤꯗ ꯂꯩꯕ ꯃꯤꯇꯅꯤꯗ꯫ ꯑꯗꯨꯒ ꯍꯣꯔꯦꯟ ꯀꯃꯥꯏ ꯀꯃꯥꯏ ꯇꯧꯕꯗꯣ ꯌꯦꯡꯍꯜꯂꯛꯀꯦꯀꯣ ꯃꯌꯥꯝꯗꯁꯨ꯫ ꯑꯗꯣ ꯁꯣꯝꯗ ꯂꯥꯏꯠ ꯂꯩꯕꯒꯤ ꯑꯩꯅ ꯁꯤꯗ ꯂꯥꯛꯏꯅꯦ꯫ ꯁꯤꯗ ꯈꯤꯇꯪ ꯃꯝꯃꯦꯕꯀꯣ꯫ ꯑꯗꯣ ꯎ ꯋꯥ ꯂꯩꯕꯒꯤꯅꯦ ꯈꯔ ꯂꯥꯞꯅ ꯇꯧꯔꯒ ꯅꯝꯃꯦ꯫ ꯑꯗꯣ भैया के लिए सब कुछ खा लेते हैं यार। सब कुछ लेकर आना। पूरा चखना है, किसी का देने का वो भी नहीं होगा। दीदी रुको, वो करते हैं। ꯍꯜꯂꯣ꯫ ꯉꯁꯤ ꯑꯩꯈꯣꯏ ꯁꯕꯖꯤꯁꯦ ꯁꯤꯅꯤ, ꯄꯅꯤꯔ꯫ ꯍꯥꯎꯕ꯭ꯔꯥ? ꯍꯥ? मन्नू, टेस्टी? यार दीदी, कैसा है? यार, ꯃꯣꯏꯕꯥꯅꯤ ꯆꯥ꯫ लाशे, टेस्टी है? हाँ, टेस्टी है? पूरे मुंह से बोलो, टेस्टी है? ꯍꯧꯖꯤꯛ ꯆꯥꯛ ꯆꯥ ꯂꯣꯏꯔꯕꯅꯤꯅ ꯅꯨꯡꯗꯥꯡꯒꯤ ꯄꯨꯡ 12 ꯐꯥꯎ ꯉꯥꯏꯗꯣꯏꯅꯤꯅ ꯑꯩꯈꯣꯏꯒꯤ ꯁ꯭ꯅꯦꯛꯁ ꯑꯣꯏꯅ ꯆꯥ ꯊꯛꯇꯣꯏꯅꯦ꯫ ꯃꯩ ꯇꯤꯛ ꯇꯤꯛꯅ ꯑꯩꯈꯣꯏ ꯃꯌꯥꯝ꯫ ꯍꯧꯖꯤꯛ ꯍꯦꯄꯤ ꯅ꯭ꯌꯨ ꯌꯔꯒꯤ ꯀꯦꯛ ꯀꯛꯇꯧꯔꯦ꯫ ꯁꯤꯗ ꯂꯩꯔꯦ ꯍꯦꯄꯤ ꯅ꯭ꯌꯨ ꯌꯔ꯫ ꯂꯩꯔꯦ ꯀꯦꯛ꯫ ꯁꯤꯒ दीदी खड़े रहो। लाए, लाए, साइड में है, चाकू है। 6, 5, 4, बोलो ना। 3, 2, 1. Happy New Year! Happy New Year! Happy New Year, everyone! Happy New Year! Happy New Year! Happy New Year! Happy New Year! नए साल में नए देसी दादा लाए, दादा लाए। यार दीदी, ꯀꯛꯊꯠꯂꯒꯦ꯫ चलो, अब केक ꯀꯛꯊꯠꯂꯒꯦ꯫ ꯀꯛꯊꯠꯂꯣꯔꯣ? ꯀꯛꯊꯠꯀꯅꯨ, ꯚꯤꯗꯤꯑꯣ ꯂꯧ꯫ ꯆꯂꯣ दीदी, अभी Happy New Year, Happy New Year, Happy New Year. हो गया बच्चे, हटो। ꯑꯣꯐ ꯇꯧꯔꯣꯔꯣ? हाँ, ꯇꯧꯅꯨ꯫ काबू, रुको, ये इसको नहीं गिरना चाहिए, रुको। हाँ, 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 फिर मन्नू का, हाँ, हटो, अब हो गया। अब इसमें मत खिलाओ, उधर नहीं खाएंगे फिर। हाँ, अब हो गया। यार, हम लोग तो नहीं खाएंगे, बच्चे लोग को थोड़ा सा आधी आधी करो। मुंह तो मीठा करो। हो गया, हो गया। खोलो, खोलो, मुंह खोलो। ꯑꯔꯕꯥ! हो गया, हो गया। आते रहो। Get 3 months of uninterrupted music just for rupees 59, or you can download your favorite tunes offline. Upgrade today. इसमें 5, 10, 13 है ना? पाँच काट। दो, तीन, पाँच। यार, एक, यार। रुको, रुको, रुको। यार, रुको, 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 रुको। रुको, रुको, आंटी देख, रुको। यार, दे, हाथ में दे। क्या, दो, दो डाल दो, हो जाएगा। हाँ, डाल दो। दो, दो डाल दो। आ जाओ, आ जाओ, इधर, इधर बैठो, इधर बैठो। यार दीदी, इन बच्चों को नीचे आ जाओ, आ जाओ, आदि, आरव, आ जाओ। चलो। वो जिसका खत्म हो गया ताला, वो लेकर, आंटी आपको देती हूँ। भूल गया आप लोग। And without hearing ad breaks with Spotify. Tasty है मन्नू?